ꯃꯌꯥꯝ ꯀꯃꯥꯏ ꯇꯧꯅꯔꯤꯒꯦ ꯉꯁꯤꯁꯦ ꯑꯩꯁꯦ ꯏꯆꯥꯅꯨꯄꯥꯒꯤ ꯏꯆꯥꯅꯨꯄꯥ ꯑꯇꯣꯝꯕꯒꯤ ꯕꯥꯔꯗꯦ ꯂꯥꯛꯑꯦꯕꯀꯣ ꯆꯍꯤ 2 ꯁꯨꯖꯜꯂꯛꯑꯦ ꯏꯆꯥꯅꯨꯄꯥ ꯑꯇꯣꯝꯕꯁꯦ ꯃꯔꯛꯇ ꯆꯦꯜꯂꯒ ꯃꯥꯁꯦ ꯄꯣꯛꯈꯤꯕꯅꯦ ꯑꯗꯣ ꯉꯁꯤꯗꯤ ꯆꯍꯤ 2 ꯁꯨꯔꯦ ꯑꯗꯨꯅ ꯃꯥꯒꯤ ꯀꯩꯀꯩꯅꯣ ꯈꯔ ꯂꯩꯕꯤꯔꯨꯒꯦꯅ ꯆꯠꯄꯅꯦ ꯕꯥꯔꯗꯦ ꯄꯥꯔꯇꯤ ꯃꯆꯥ ꯑꯃ ꯇꯧꯕꯤꯒꯦꯅ ꯆꯠꯀꯦ ꯇꯧꯔꯤ ꯑꯗꯣ ꯀꯛꯆꯤꯡꯗ ꯏꯝꯐꯥꯜꯗꯁꯨ ꯆꯪꯉꯛꯀꯦꯅ ꯇꯧꯔꯤ ꯑꯗꯣ ꯃꯌꯥꯝ ꯑꯩ ꯉꯁꯤꯒꯤ ꯚꯤꯗꯤꯑꯣꯁꯦ ꯃꯄꯥꯟꯗ ꯑꯣꯏꯅ ꯅꯝꯃꯛꯑꯒꯦ ꯕꯤꯁꯥꯜꯗ ꯆꯠꯄꯒꯤ ꯀꯛꯆꯤꯡ ꯕꯖꯥꯔ ꯆꯪꯕꯒꯤ ꯑꯣꯏꯅ ꯅꯝꯃꯛꯑꯒꯦ ꯃꯌꯥꯝ ꯚꯤꯗꯤꯑꯣꯁꯦ ꯂꯣꯏꯕ ꯐꯥꯎ ꯌꯦꯡꯃꯤꯟꯅꯔꯁꯤ ꯀꯩꯅꯣ ꯆꯥꯗꯨꯕꯣ ꯀꯃꯥꯏꯅ ꯇꯧꯗꯣꯏꯕ ꯀꯃꯥꯏꯅ ꯇꯧꯗꯣꯏꯕ ꯇꯨ ꯇꯧꯗꯣꯏꯕ ꯁꯥꯏꯖꯁꯦ ꯌꯥꯗ꯭ꯔꯦ ꯏꯆꯥꯅꯨꯄꯥ ꯆꯥꯎꯔꯦ ꯑꯣꯂꯤ ꯉꯥꯛ ꯉꯥꯏꯔꯦ ꯁꯤꯗꯤ ꯌꯥꯝ ꯂꯧꯗ꯭ꯔꯦ laddu ꯄꯤꯗꯣꯏꯅꯦ ꯁꯥꯔꯤꯕ